ꯀꯤꯡ ꯁꯥꯏꯖ ꯃꯃꯟꯗ ꯇꯦꯝꯄꯔ ꯅꯞꯄ꯫ ꯁꯤ ꯇꯦꯝꯄꯔ ꯑꯃ ꯅꯞꯁꯜꯂꯕ, ꯁꯤꯁꯨ ꯇꯦꯝꯄꯔ ꯑꯃ ꯅꯞꯁꯜꯂꯕ꯫ ꯃꯣꯖꯥꯁꯤꯁꯨ ꯁꯦꯒꯥꯏꯔꯕꯅꯤ꯫ ꯃꯣꯖꯥꯁꯤꯁꯨ ꯇꯦꯝꯄꯔ ꯅꯞꯄ ꯌꯥꯗꯣꯏ ꯖꯥꯠꯂꯥ? 50ꯒꯤ ꯑꯍꯨꯝ꯫ ꯁꯣꯝ ꯅꯥꯀꯟꯗꯁꯨ ꯁꯦꯒꯥꯏꯔꯦ꯫ ꯄꯤꯁꯨꯝ ꯑꯣꯏꯅꯥꯝ ꯂꯩꯀꯥꯏꯗ ꯑꯃ, ꯋꯥꯡꯈꯩ ꯌꯣꯡꯂꯥꯜ ꯂꯩꯔꯛꯇ ꯑꯃ, ꯀꯣꯡꯕ ꯅꯥꯟꯗꯩꯕꯝ ꯂꯩꯀꯥꯏꯗ ꯑꯃ꯫ ꯑꯍꯨꯝꯃꯛ ꯊꯤ ꯇꯥꯔꯦꯅꯦ꯫ ꯃꯣꯏꯒꯤ ꯔꯤꯌꯦꯛꯁꯟ ꯀꯃꯥꯏꯅ ꯇꯧꯒꯦ ꯍꯥꯏꯕꯗꯨ ꯌꯦꯡꯉꯁꯤ꯫ ꯍꯧꯖꯤꯛꯀꯤ ꯁꯤꯡꯖꯃꯩ ꯕꯖꯥꯔꯗꯒꯤ ꯁꯤꯡꯖꯃꯩꯒꯤ ꯊꯣꯡ ꯂꯥꯟꯊꯣꯛꯑꯒ ꯅꯍꯥꯟꯋꯥꯏ ꯃꯇ꯭ꯔꯥ ꯍꯣꯜ ꯂꯩꯔꯝꯕ ꯂꯝꯕꯤꯗꯣ ꯑꯗꯨꯗ ꯆꯠꯇꯣꯏꯅꯦ꯫ ꯃꯣꯏꯒꯤꯁꯦ ꯀꯣꯡꯕ ꯅꯥꯟꯗꯩꯕꯝ ꯂꯩꯀꯥꯏ ꯍꯥꯏꯕꯅꯤꯅ꯫ ꯁꯤꯡꯖꯃꯩꯗꯒꯤꯅ ꯈꯣꯡꯃꯟ ꯇꯥꯕ ꯂꯝꯕꯤ, ꯑꯗꯨꯒ ꯀꯣꯡꯕꯁꯨ ꯇꯥꯕ ꯌꯥꯕ ꯂꯝꯕꯤ꯫ ꯍꯜꯂꯣ꯫ ꯍꯜꯂꯣ꯫ ꯍꯥꯎ꯫ ꯑꯁ, ꯑꯩ ꯉꯥꯛꯇꯪꯗꯤ ꯋꯥꯠꯂꯤꯌꯦ꯫ ꯑꯣ, ꯌꯥꯔꯦ, ꯌꯥꯔꯦ, ꯑꯩ ꯆꯠꯂꯦ꯫ ꯀꯥꯏ ꯌꯧꯔꯒꯦ? ꯈꯣꯡꯃꯟ, ꯀꯔꯤ? ꯈꯣꯡꯃꯟ ꯌꯧꯔꯦ꯫ ꯈꯣꯡꯃꯟ ꯂꯣꯝꯗ? ꯑꯥ꯫ ꯆꯠꯂꯛꯏꯁꯦ ꯃꯤꯠ ꯖꯣꯟ꯫ ꯁꯤꯗ ꯄꯦꯇ꯭ꯔꯣꯜ ꯄꯝ ꯂꯩꯔꯦ꯫ ꯁꯤ ꯄꯦꯇ꯭ꯔꯣꯜ ꯄꯝ ꯏꯟꯗꯤꯌꯥꯟ ꯑꯣꯏꯜ ꯈꯛ ꯊꯥꯕꯅꯦ꯫ ꯁꯤ ꯂꯩꯔꯦ, ꯁꯤ ꯂꯩꯔꯦ꯫ ꯑꯁ, ꯑꯣꯐꯔ, ꯑꯣꯐꯔ, ꯑꯣꯐꯔ ꯍꯥꯏꯅ ꯂꯩꯔꯦ, ꯂꯩꯔꯦ, ꯂꯩꯔꯦ꯫ ꯇꯨꯃꯤꯟꯅ ꯆꯪꯁꯤꯟꯗꯣꯏꯅꯤ꯫ ꯐꯣꯟ ꯑꯅꯤꯁꯤ ꯄꯤꯕ ꯀꯥꯟꯗ ꯁꯥꯎꯔꯛꯄꯁꯨ ꯌꯥꯏ꯫ ꯀꯔꯦꯝ ꯀꯊꯥꯏꯅꯩꯔꯥ ꯍꯥꯏꯅ꯫ ꯀꯃꯥꯏꯅ ꯇꯧꯒꯦ ꯌꯦꯡꯉꯁꯤ꯫ ꯑꯩ ꯃꯁꯛꯄꯨꯗꯤ ꯈꯪꯕ ꯃꯥꯜꯂꯦ꯫ ꯅꯣꯏ ꯗꯨꯀꯥꯟ ꯊꯥꯖꯕꯩ ꯂꯥꯛꯏꯅꯦ꯫ ꯀꯩ ꯐꯣꯟꯒꯤ ꯑꯣꯏꯗꯣꯏꯅꯣ? ꯁꯤ ꯇꯦꯝꯄꯔ꯫ ꯑꯣ, ꯁꯤꯅ ꯊꯤ ꯅꯩꯔꯦꯀꯣ ꯃꯌꯥꯝ, ꯁꯤꯒꯤ ꯇꯦꯝꯄꯔꯗꯤ꯫ ꯁꯤ ꯈꯤꯇꯪ ꯐꯔꯛ ꯇꯥꯔꯦ꯫ ꯁꯥꯎꯔꯛꯀꯗ꯭ꯔꯥ ꯈꯟꯕꯅꯤ, ꯁꯥꯎꯔꯛꯇꯦꯅꯦ, ꯇꯦꯝꯄꯔ ꯅꯞꯄꯣ ꯍꯥꯏꯔꯒ꯫ ꯇꯦꯝꯄꯔꯁꯦ ꯁꯤ ꯈꯤꯇꯪ, ꯁꯤ ꯕꯦꯔꯥ ꯀꯥꯔꯦ꯫ ꯁꯤ ꯈ꯭ꯋꯥꯏ ꯇꯥꯡꯃꯟꯗꯅ ꯐꯪꯗꯕ ꯑꯣꯏꯗꯣꯏꯅꯤꯀꯣ꯫ ꯑꯣ, ꯑꯃꯁꯤ ꯐꯪꯒꯗ꯭ꯔꯥ ꯁꯤꯁꯨ? ꯁꯤ ꯀꯥꯔꯟ ꯇꯥꯔꯦꯀꯣ ꯁꯤꯗꯤ꯫ ꯁꯤ ꯇꯥꯡꯃꯟꯗꯅ ꯐꯪꯗꯕ ꯑꯣꯏꯗꯣꯏꯅꯦ꯫ ꯃꯌꯥꯝ ꯇꯦꯝꯄꯔ ꯐꯪꯗꯕ, ꯐꯪꯗꯕ꯫ ꯇꯥꯡꯃꯟꯗꯅ ꯂꯩꯇꯕ ꯑꯣꯏꯗꯣꯏꯅꯦ ꯁꯤ꯫ ꯐꯪꯗꯕ ꯉꯥꯛꯇ ꯄꯨꯔꯛꯏꯅꯦ ꯑꯗꯨꯗꯤ꯫ ꯅꯣꯏ ꯔꯤꯌꯦꯛꯁꯟ ꯌꯦꯡꯒꯦ ꯇꯧꯅꯤꯗ, ꯑꯩꯅ ꯑꯗꯨ ꯄꯨꯔꯛꯑꯀꯥꯟꯗ꯫ ꯀꯃꯥꯏꯅ ꯇꯧꯒꯦ ꯌꯦꯡꯒꯦ ꯇꯧꯔ ꯁꯥꯎꯔꯛꯀꯗ꯭ꯔꯥ ꯈꯜꯂ ꯁꯥꯎꯔꯛꯇꯦ꯫ ꯍꯧꯖꯤꯛꯀꯤ ꯐꯣꯟ ꯑꯁꯤꯒꯤ ꯑꯩꯒꯤ ꯁꯤ ꯕꯦꯇ꯭ꯔꯤ ꯌꯥꯎꯗꯕꯁꯦ, ꯁꯤ ꯇꯦꯝꯄꯔ ꯆꯥꯅꯕ ꯑꯝꯇ ꯅꯞꯄꯤꯌꯨꯅꯦ꯫ ꯃꯥꯟꯅꯗ꯭ꯔꯁꯨ ꯌꯥꯏ꯫ ꯁꯤ ꯑꯅꯤꯁꯤꯕꯨꯗꯤ ꯇꯦꯝꯄꯔ ꯐꯪꯉꯔꯣꯏ ꯍꯥꯏꯌꯦ꯫ ꯁꯤꯗꯤ ꯌꯥꯝ ꯀꯥꯟꯅꯕ ꯐꯣꯟꯅꯦ꯫ ꯁꯤꯁꯦ ꯉꯁꯥꯏ ꯍꯥꯏꯔꯝꯕꯅꯤ꯫ ꯑꯗꯨꯗꯣ ꯌꯥꯝ ꯆꯥꯅꯕ ꯑꯃ ꯅꯞꯄꯤꯌꯨꯅꯦ꯫ ꯁꯤ ꯂꯩꯔꯣꯏ꯫ ꯂꯨꯄꯥ 50 50 ꯂꯥꯎꯕꯗꯤ ꯅꯪ ꯂꯥꯎꯕꯗꯤ ꯂꯥꯛꯏꯅꯦ꯫ ꯍꯥꯏꯐꯦꯠ ꯃꯃꯥꯏꯗꯣ ꯆꯥꯅꯔꯗꯤ ꯌꯥꯔꯦ ꯀꯩꯅꯣ꯫ ꯃꯃꯥꯏ ꯁꯤꯒꯤꯗꯤ ꯆꯥꯅꯕ ꯂꯩꯔꯔꯣꯏꯕꯀꯣ꯫ ꯑꯗꯣ ꯁꯤꯅ 20 ꯄꯤꯌꯦꯕꯀꯣ꯫ ꯑꯗꯨꯒ ꯁꯤꯒꯤꯁꯤꯅ ꯁꯤꯒꯤꯁꯦ 100 ꯂꯩꯔꯅꯤ꯫ 103? 100ꯁꯤꯔꯣ 103 ꯍꯥꯏꯁꯦ? ꯅꯠꯇꯦ, ꯁꯤꯅ 20 ꯄꯤꯕ꯫ ꯑꯣ꯫ ꯑꯗꯨꯒ ꯁꯤꯅ 100꯫ 100 ꯍꯥꯏꯁꯦ 103 ꯍꯥꯏꯔꯕ? ꯄꯤꯁꯇ꯫ ꯑꯣ, ꯄꯤꯁꯇ꯫ ꯁ꯭ꯋꯥꯏꯗ ꯂꯣꯏꯁꯤꯜꯂꯁꯨ ꯌꯥꯏꯑꯕ꯫ ꯌꯧꯔꯣꯏ, ꯑꯗꯨꯗꯤ ꯂꯩꯔꯣꯏ꯫ ꯍꯥ? ꯂꯩꯔꯣꯏ꯫ ꯂꯩꯔꯣꯏꯕꯀꯣ꯫ ꯀꯩ ꯀꯩ ꯇꯦꯝꯄꯔꯅꯣ ꯁꯤ ꯂꯩ ꯃꯌꯥꯝꯁꯤ? ꯐꯖꯅ ꯇꯦꯝꯄꯔꯁꯦ ꯂꯩꯔꯦ꯫ ꯅꯣꯔꯃꯦꯜ ꯂꯩꯔꯦ, ꯁꯨꯄꯔ ꯑꯦꯛꯁ ꯂꯩꯔꯦ, ꯑꯗꯨꯒ ꯑꯥꯏꯐꯣꯟꯒꯤꯅ ꯑꯃꯨꯛ ꯄ꯭ꯔꯥꯏꯚꯦꯁꯤ ꯂꯩꯌꯦꯕꯀꯣ꯫ ꯑꯥꯏꯐꯣꯟꯒꯤ ꯄ꯭ꯔꯥꯏꯚꯦꯁꯤ ꯑꯣꯏꯗꯣꯏꯅꯦꯕꯀꯣ꯫ ꯅꯥꯀꯟ ꯁꯨꯃꯥꯏꯅ ꯌꯦꯡꯕꯗꯤ ꯎꯅꯤꯕ꯫ ꯑꯣ꯫ ꯁꯨꯃꯥꯏꯅ ꯌꯦꯡꯕꯗꯤ ꯎꯅꯤꯕ꯫ ꯑꯣ꯫ ꯆꯦꯞꯊꯣꯛꯄꯗ ꯎꯗꯕꯤꯗꯣ? ꯁꯤꯅ ꯀꯌꯥ ꯄꯤꯒꯦ? ꯑꯗꯨꯅ 150 ꯈꯛ ꯂꯩ꯫ ꯁꯤ 150 ꯍꯥꯏꯕ? 150ꯒꯤ ꯑꯅꯤ ꯇꯧ ꯌꯥꯗ꯭ꯔꯣ ꯁꯤꯁꯦ? 150ꯒꯤ ꯑꯅꯤꯗꯤ ꯌꯥꯗꯦ꯫ ꯑꯣ, ꯑꯃ ꯃꯈꯥꯏ ꯌꯥꯕ꯭ꯔꯣ? ꯑꯃ ꯃꯈꯥꯏꯗꯤ ꯌꯥꯏ, ꯑꯀꯥꯏꯕ ꯑꯃ ꯄꯤꯔꯛꯀꯦ꯫ ꯑꯀꯥꯏꯕ ꯑꯃ꯫ ꯇꯦꯝꯄꯔ ꯑꯃ ꯂꯩꯕ ꯀꯥꯟꯗ ꯁꯤꯁꯦ ꯑꯗꯨꯝ ꯍꯥꯞꯄꯅꯦꯕꯀꯣ, ꯍꯥꯞꯄ ꯀꯥꯟꯗ꯫ ꯑꯗꯨꯒ ꯑꯩꯈꯣꯏ ꯄꯦꯖ ꯐꯣꯂꯣ ꯇꯧꯔꯝꯃꯒꯅ ꯁꯤ ꯑꯃꯒ, ꯑꯗꯨꯒ ꯁꯤ ꯑꯃꯒ ꯍꯥꯞꯄꯅꯤꯀꯣ꯫ ꯑꯗꯨꯒ ꯁꯤꯁꯦ ꯑꯃꯨꯛ ꯍꯥꯞꯇꯣꯏꯕ꯫ ꯁꯣꯝꯗ ꯌꯦꯡꯕ꯭ꯔꯥ? ꯑꯁ, ꯑꯍꯨꯝꯅꯤꯅꯦ ꯍꯥꯞꯄꯤꯁꯦ? ꯑꯧ꯫ ꯂꯨꯄꯥ 20 ꯄꯤꯕ ꯇꯦꯝꯄꯔ ꯑꯃ ꯅꯞꯄꯗ꯭ꯔꯥ ꯍꯥꯞꯄꯤꯁꯦ? ꯅꯠꯇꯦ, ꯁꯤꯒꯤ 100 ꯄꯤꯕ ꯇꯦꯝꯄꯔ ꯅꯞꯄ꯫ 100 ꯄꯤꯕ ꯇꯦꯝꯄꯔ ꯅꯞꯄꯗ? ꯄꯣꯠ ꯁꯤꯗꯒꯤ ꯏꯌꯥꯔꯄꯤꯁꯀꯨꯝꯕ ꯂꯩꯕ꯫ Temper glass box. ꯁꯤꯒꯤ ꯏꯌꯥꯔꯐꯣꯟꯁꯤꯁꯨ ꯑꯣꯔꯤꯖꯤꯅꯦꯜ ꯑꯣꯏꯗꯣꯏꯔꯣ? ꯁꯤꯁꯦ ꯑꯣꯔꯤꯖꯤꯅꯦꯜꯗꯤ ꯅꯠꯇꯦ, ꯐꯥꯔꯁ ꯀꯣꯄꯤ ꯑꯣꯏꯗꯣꯏꯅꯦ, ꯗꯥꯏꯔꯦꯛ ꯑꯣꯔꯤꯖꯤꯅꯦꯜ ꯀ꯭ꯋꯥꯂꯤꯇꯤꯗꯣ꯫ First copy. ꯁꯤꯁꯦ 200ꯗ ꯑꯣꯐꯔ ꯂꯩꯌꯦꯕꯀꯣ꯫ ꯑꯗꯨꯒ ꯁꯤꯗꯩ ꯍꯦꯟꯅ ꯍꯣꯡꯕ ꯑꯃꯁꯨ ꯂꯩꯌꯦꯕ ꯁꯤꯒꯤꯁꯦ꯫ ꯁꯤꯒꯤꯁꯦ 120ꯒꯤ ꯑꯍꯨꯝꯅꯦꯕ꯫ ꯑꯃꯗ ꯑꯃꯇꯪ ꯂꯧꯒꯦ ꯍꯥꯏ ꯇꯥꯔꯗꯤ 50꯫ ꯁꯤꯒꯤꯁꯦ ꯑꯩꯈꯣꯏ ꯀꯩꯅꯣ ꯇꯧ, ꯃꯌꯥꯝꯒꯤ ꯂꯩꯇ ꯂꯥꯏꯔ ꯌꯦꯡꯉꯒ 50ꯒꯤ ꯑꯍꯨꯝ ꯇꯧꯊꯣꯛꯄꯅꯦ꯫ ꯑꯝꯇ ꯂꯥꯎꯁꯟꯕꯤꯔꯛꯎꯅꯦ, ꯇꯥꯒꯦꯅꯦ꯫ ꯂꯧꯔꯣ, ꯂꯧꯔꯣ, ꯁꯦ ꯂꯨꯄꯥ 50ꯒꯤ ꯑꯍꯨꯝ ꯂꯩꯔꯦꯀꯣ ꯑꯩꯈꯣꯏ ꯇꯦꯝꯄꯔ ꯒ꯭ꯂꯥꯁ ꯁꯤꯁꯦ꯫ ꯑꯗꯣ ꯁꯤ ꯅꯠꯇꯕ ꯂꯨꯄꯥ 100 ꯄꯤꯕꯁꯨ ꯂꯩꯔꯦ, ꯑꯗꯣ ꯃꯌꯥꯝ ꯑꯗꯨꯝ ꯂꯥꯛꯁꯟꯕꯤꯔꯣ, ꯑꯗꯨꯒ ꯑꯗꯨꯝ ꯂꯧꯕꯤꯔꯣꯀꯣ꯫ ꯅꯣꯏ ꯄꯦꯖꯇ ꯂꯥꯎꯕꯒ ꯑꯩ ꯄꯦꯖꯇ ꯂꯥꯎꯕ ꯃꯥꯟꯅꯔꯛꯇ꯭ꯔꯦ꯫ ꯐꯖꯅ ꯂꯥꯎꯔꯣ꯫ Hello everybody! Temper 50ꯒꯤ ꯑꯍꯨꯝ ꯇꯧꯕ ꯂꯩꯔꯦꯀꯣ, ꯁꯤꯁꯦ ꯑꯗꯨꯝ ꯂꯥꯛꯁꯟꯅꯔꯣ, ꯑꯗꯨ ꯃꯌꯥꯝ ꯑꯗꯨꯝ ꯂꯧꯁꯟꯅꯔꯣ꯫ ꯂꯨꯄꯥ 100 ꯄꯤꯕꯒꯤ ꯇꯦꯝꯄꯔꯁꯦ ꯄꯩꯁꯥ ꯈꯔ ꯇꯥꯕ ꯌꯥꯕ꯭ꯔꯥ? ꯁꯤꯒꯤꯁꯦ ꯍꯧꯖꯤꯛ ꯍꯧꯖꯤꯛꯀꯤ ꯑꯣꯏꯅ ꯐꯤꯛꯁ ꯑꯣꯏꯔꯤꯕꯀꯣ꯫ 100 ꯂꯥꯛꯄꯗꯅꯦ ꯍꯥꯏꯅ ꯍꯥꯞꯄꯦꯕ꯫ 100 ꯇꯥꯖꯔꯔꯣꯏꯒꯦ, ꯁꯤ ꯑꯣꯏꯅ ꯍꯥꯞꯆꯔꯒꯦꯅ ꯁꯤ ꯑꯣꯏꯅ ꯍꯥꯞꯄꯦꯕ꯫ ꯑꯣ꯫ ꯁꯤ ꯈꯛꯇꯅꯤꯀꯣ ꯍꯥꯞꯇꯣꯏꯁꯦ? ꯁꯤ ꯈꯛꯇꯪ ꯍꯥꯏꯁꯦ, ꯑꯩꯈꯣꯏ ꯄꯦꯖ ꯀꯩꯅꯣ ꯇꯧ ꯇꯥꯔꯒꯗꯤ ꯁꯤ ꯍꯥꯞꯄꯅꯤ, ꯐꯣꯂꯣ ꯇꯧꯔꯗꯤ ꯁꯤ ꯑꯃ ꯍꯥꯞꯄꯅꯤ, ꯑꯗꯨꯒ ꯁꯤꯁꯦ ꯑꯃ ꯍꯥꯞꯄꯅꯤꯀꯣ꯫ ꯑꯗꯨꯒ 500 ꯄꯔꯆꯦꯁ ꯇꯧꯔꯒꯅ ꯁꯤ ꯑꯃ, ꯁꯤ ꯑꯃ, ꯑꯗꯨꯒ ꯁꯤ ꯑꯃ꯫ ꯑꯩꯈꯣꯏ ꯐꯣꯂꯣꯋꯔꯒꯤꯅꯤꯀꯣ ꯁꯤꯅ ꯑꯃꯨꯛ꯫ ꯑꯗꯨꯒ ꯐꯣꯂꯣꯋꯔ ꯅꯠꯇꯕꯒꯤꯗꯤ? ꯐꯣꯂꯣꯋꯔ ꯅꯠꯇꯕꯒꯤꯅ ꯁꯤ ꯂꯧꯊꯣꯛꯇꯣꯏꯕ꯫ 120ꯒꯤ ꯑꯍꯨꯝ ꯇꯧꯕ ꯏꯌꯥꯔꯐꯣꯟꯁꯦ ꯑꯃ ꯐ꯭ꯔꯤꯗ ꯍꯥꯞꯇꯣꯛꯄꯩ ꯋꯥꯅꯤꯗ꯫ ꯋꯥꯔꯤ ꯁꯥꯟꯅꯕꯗ ꯌꯥꯝ ꯅꯨꯡꯉꯥꯏꯕ ꯖꯥꯠꯂꯣ? ꯑꯗꯨꯝ ꯇꯥ ꯖꯥꯠꯂꯣ? ꯁꯥꯎꯟ ꯀ꯭ꯋꯥꯂꯤꯇꯤꯗꯤ ꯃꯃꯟꯗꯨꯒ ꯍꯥꯏꯔꯗꯤ ꯑꯗꯨꯝ ꯕꯦꯁꯅꯤ꯫ ꯌꯨꯝꯗ ꯂꯩꯍꯧꯕ ꯇꯦꯝꯄꯔ ꯒ꯭ꯂꯥꯁ ꯃꯣꯗꯦꯜꯗꯣ ꯑꯝꯇ ꯍꯪ ꯇꯥꯏ꯫ ꯄꯥꯏꯒꯟꯗꯕꯤꯅꯤꯅꯦ ꯁꯤꯁꯦ꯫ ꯅꯪꯒꯤ ꯐꯣꯟ ꯏꯃꯥꯅ ꯄꯥꯏꯈꯤꯕꯗꯣ ꯇꯦꯝꯄꯔ ꯀꯥꯏꯔ ꯇꯥꯏꯅꯦ? 50ꯒꯤ 3 ꯇꯧꯕ ꯇꯦꯝꯄꯔ ꯒ꯭ꯂꯥꯁ ꯂꯩꯔꯦ, ꯑꯗꯨ ꯃꯣꯗꯦꯜ ꯀꯌꯥꯅꯣ? ꯅꯥꯔꯖꯣ 20꯫ ꯅꯥꯔꯖꯣ 20? ꯅꯥꯔꯖꯣ 20ꯒꯤ ꯂꯩꯕ꯭ꯔꯣ? ꯑꯁ, ꯂꯩꯔꯝꯃꯦꯅꯦ꯫ 50ꯒꯤ 3 ꯇꯧꯕ ꯂꯩꯔꯦ, ꯂꯩꯔꯛꯑꯒꯦ꯫ ꯂꯨꯄꯥ ꯀꯌꯥ ꯄꯤꯕ ꯇꯧꯕꯅ ꯐꯅꯤ? 200 ꯄꯤꯕ ꯂꯩꯇ꯭ꯔꯣ? 200 ꯄꯤꯕꯗꯣ ꯑꯩꯈꯣꯏꯗ 100ꯗ ꯌꯣꯜꯂꯤ꯫ 100ꯗ ꯌꯣꯟꯕ꯫ ꯂꯨꯄꯥ 50ꯒꯤ 3ꯅꯤꯀꯣ ꯁꯦ? ꯂꯨꯄꯥ 50ꯅꯤ ꯇꯧꯗꯣꯏꯁꯦ꯫ ꯑꯗꯣ ꯑꯦꯀꯥꯎꯟꯗ ꯄꯩꯁꯥ ꯌꯥꯎꯔꯗꯤ ꯁꯤꯗ ꯄꯩꯁꯥ ꯀꯥꯞꯄꯁꯨ ꯌꯥꯔꯦ, ꯑꯗꯨꯒ ꯀꯦꯁ ꯑꯣꯏꯅ ꯄꯤꯕꯁꯨ ꯌꯥꯔꯦ, ꯄꯩꯁꯥ ꯑꯣꯏꯅ ꯗꯥꯏꯔꯦꯛ꯫ ꯑꯗꯨ ꯁꯤ ꯄꯩꯁꯥ ꯀꯥꯞꯁꯤꯜꯂꯛꯑꯒꯦꯀꯣ, ꯊꯛ ꯂꯥꯎꯅ꯫ ꯍꯣꯏ, ꯀꯥꯞꯄꯤꯌꯨ꯫ ꯑꯗꯨꯒ ꯑꯩꯒꯤ ꯇꯦꯝꯄꯔ ꯐꯪꯗꯕ, ꯍꯥꯟꯅ ꯐꯪꯈꯤꯗ꯭ꯔꯕ, ꯁꯤꯒꯤ ꯇꯦꯝꯄꯔ ꯐꯪꯗꯕꯁꯤꯅꯦ, ꯁꯤꯒꯤ ꯐꯪꯗ꯭ꯔꯤꯕ ꯇꯦꯝꯄꯔꯁꯤꯅꯦ, ꯁꯤꯒꯤ ꯐꯪꯗ꯭ꯔꯤꯕ ꯇꯦꯝꯄꯔꯁꯤꯅꯦ, ꯁꯤꯒꯤ ꯇꯦꯝꯄꯔ ꯑꯍꯨꯝꯁꯦ ꯁꯥꯎꯟꯁ ꯋꯥꯔꯊ ꯃꯅꯤꯄꯨꯔ, ꯂꯨꯄꯥ 50ꯒꯤ 3 ꯇꯧꯕ, 3 ꯇꯧꯕ ꯍꯥꯏꯅ ꯂꯥꯎꯕ ꯗꯨꯀꯥꯟꯁꯤꯡꯗꯣ ꯁꯤꯗ ꯑꯃ ꯂꯩꯔꯦ꯫ ꯑꯩꯈꯣꯏ ꯁꯤꯁꯤꯅ ꯀꯣꯡꯕ ꯅꯥꯟꯗꯩꯕꯝ ꯂꯩꯀꯥꯏ ꯃꯐꯝꯒꯤꯅꯤ꯫ ꯑꯗꯨꯒ ꯄꯤꯁꯨꯝꯒꯤꯗꯨꯗ ꯑꯃꯨꯛ ꯁꯤ ꯐꯪꯕ꯭ꯔꯥꯅ ꯌꯦꯡꯉꯦ꯫ ꯍꯦꯛ ꯐꯪꯗ꯭ꯔꯤꯐꯥꯎꯗ ꯃꯣꯏ ꯗꯨꯀꯥꯟꯁꯤ ꯑꯣꯠꯀꯗꯧꯔꯤꯅꯤ꯫ ꯃꯣꯏꯒꯤ ꯑꯦꯔꯤꯌꯥꯁꯤꯅ ꯑꯩꯈꯣꯏꯒꯤ ꯁꯣꯝ, ꯁꯤ ꯑꯩ ꯉꯁꯥꯏ ꯂꯥꯛꯆꯕ ꯂꯝꯕꯤꯗꯨꯅꯤ꯫ ꯁꯤꯡꯖꯃꯩꯗꯒꯤ ꯐꯥꯎꯖꯤꯜꯂꯒ ꯈꯣꯡꯃꯟ ꯃꯥꯡꯖꯤꯟ ꯇꯥꯔꯛꯑꯒ ꯁꯤ ꯁꯨꯝ ꯆꯠꯂꯒ ꯁꯣꯝ ꯅꯥꯀꯟꯗ ꯆꯠꯂꯒ ꯀꯣꯡꯕ ꯌꯧꯈꯤꯗꯣꯏꯅꯤ꯫ ꯀꯣꯡꯕ ꯌꯧꯔꯝꯗꯥꯏꯗ ꯃꯐꯝ ꯈ꯭ꯋꯥꯏꯗꯒꯤ ꯐꯠꯇ꯭ꯔꯕ, ꯀꯣꯡꯀꯨꯠ ꯉꯥꯛꯇ ꯉꯥꯏꯔꯕ, ꯏꯁꯤꯡ ꯉꯥꯛꯇ ꯆꯥꯎꯔꯒ ꯂꯩꯔꯕ ꯃꯐꯝ ꯁ꯭ꯋꯥꯏꯗ ꯁꯥꯎꯟꯁ ꯋꯥꯔꯊ ꯃꯅꯤꯄꯨꯔ ꯍꯥꯏꯅ ꯑꯣꯐꯔ, ꯑꯣꯐꯔ, ꯑꯣꯐꯔ ꯇꯧꯔ ꯊꯦꯠ ꯂꯩꯔꯝꯃꯅꯤ꯫ 50ꯒꯤ 3, 50ꯒꯤ 3 ꯍꯥꯏꯅ꯫ ꯆꯠꯂꯤꯕ ꯔꯣꯗꯁꯤ ꯅꯣꯡꯄꯣꯛ ꯅꯣꯡꯆꯨꯞ ꯆꯠꯄ ꯔꯣꯗꯅꯤ꯫ ꯁꯣꯝ ꯅꯥꯀꯟꯁꯤꯅ ꯃꯈꯥ ꯊꯪꯕꯗ ꯂꯩꯕ ꯗꯨꯀꯥꯟ꯫ ꯁꯤꯅ ꯃꯅꯤꯄꯨꯔ ꯀꯣꯂꯦꯖ ꯂꯩꯕ, ꯁꯤꯗ ꯄꯤꯁꯨꯝ ꯊꯣꯡ ꯂꯩꯔꯅꯤ꯫ ꯁꯣꯝ ꯅꯥꯀꯟ ꯁꯤꯡꯖꯃꯩꯔꯣꯝꯗꯒꯤ ꯂꯥꯛꯄꯗ ꯄꯤꯁꯨꯝ ꯊꯣꯡꯁꯤꯒꯤ ꯑꯣꯏꯔꯣꯝꯗ ꯈꯤꯇꯪ ꯆꯠꯂꯅꯤ꯫ ꯀꯩ ꯍꯥꯏꯔꯛꯀꯦ ꯌꯦꯡꯃꯤꯟꯅꯔꯁꯤꯀꯣ, ꯏꯆꯤꯜ ꯏꯅꯥꯎ ꯃꯌꯥꯝ ꯄꯨꯝꯅꯃꯛ꯫ ꯂꯝꯌꯥꯟꯕ ꯍꯤꯖꯝ ꯏꯔꯥꯕꯣꯠꯀꯤ ꯃꯤꯇꯝ ꯁꯤꯗ ꯂꯩꯔꯦ꯫ ꯑꯗꯨꯒ ꯍꯦꯛ ꯅꯥꯀꯟ ꯁꯥꯏꯗꯇ ꯁꯤ ꯂꯩꯔꯦ꯫ ꯇꯦꯝꯄꯔ ꯅꯞꯄꯒꯤꯗꯣ ꯀꯩ ꯍꯥꯏꯔꯛꯀꯦ ꯌꯦꯡꯒꯦ ꯇꯧꯕꯅꯤꯗ꯫ ꯇꯦꯝꯄꯔ ꯅꯞꯄ ꯌꯥꯒꯗ꯭ꯔꯣ? ꯐꯣꯟꯁꯦ ꯈꯔꯗꯤ ꯂꯤꯔ ꯐꯣꯟꯅꯤꯅꯦ, ꯐꯪꯗꯧ ꯃꯥꯟꯗꯦꯗ꯫ ꯌꯥꯕꯨꯗꯤ ꯌꯥꯔꯤꯕ꯫ ꯁꯤꯁꯦ ꯌꯥꯒꯗ꯭ꯔꯣ? ꯐꯪꯒꯗ꯭ꯔꯣ? ꯁꯤꯒꯤꯗꯤ? ꯁꯤꯒꯤ ꯂꯩꯔꯣꯏꯗ꯭ꯔꯥ? 53 ꯇꯧꯋꯦ, 53 ꯇꯧꯋꯦꯅ ꯂꯥꯎꯕꯩꯅꯤꯅꯦ ꯁꯤ ꯇꯥꯟ ꯂꯥꯛꯏꯁꯦ꯫ ꯂꯥꯞꯅ꯫ ꯆꯦꯟꯗꯤ ꯆꯦꯜꯂꯨꯔꯦ, ꯁꯤ ꯑꯐꯕ ꯐꯣꯟꯅꯦ꯫ ꯑꯗꯨꯒ ꯃꯥꯏꯊꯣꯡꯁꯤꯅ ꯅꯣꯡꯃꯩ ꯅꯣꯡꯃꯩ ꯇꯧꯔꯒ ꯑꯩꯒꯤ ꯁꯤ ꯑꯍꯨꯝꯁꯦ ꯇꯦꯝꯄꯔ ꯐꯪꯗ꯭ꯔꯦ꯫ S22ꯒꯤꯗꯤ ꯂꯩꯕ ꯅꯠꯇ꯭ꯔꯣ? ꯂꯩ, ꯂꯩ꯫ S21 ꯑꯜꯇ꯭ꯔꯥꯒꯤꯗꯤ꯫ ꯑꯗꯨꯅ ꯂꯨꯄꯥ ꯀꯌꯥꯗ ꯅꯞꯄꯤꯅꯣ? 400ꯇ ꯅꯞꯊꯣꯛꯑꯦ꯫ ꯐꯤꯡꯒꯔ ꯄ꯭ꯔꯤꯟ ꯆꯠꯇꯦ ꯈꯣꯠꯇꯦ ꯍꯥꯏꯅꯕꯗꯣ ꯆꯠꯀꯗ꯭ꯔꯥ? ꯆꯠꯀꯅꯤ, ꯆꯠꯀꯅꯤ꯫ ꯆꯠꯀꯅꯦꯕ꯫ ꯀꯔꯞ ꯗꯤꯁꯄ꯭ꯂꯦ ꯑꯣꯏꯕ ꯐꯣꯟꯉꯩꯒꯤ ꯇꯦꯝꯄꯔ ꯅꯞꯄꯗ ꯈꯨꯗꯣꯡꯆꯥꯗꯕ ꯂꯩꯕ ꯃꯌꯥꯝꯗꯣ, ꯁꯥꯎꯟꯁ ꯋꯔꯊ ꯃꯅꯤꯄꯨꯔ, ꯁꯤꯁꯤꯅ ꯄꯤꯁꯨꯝꯗ ꯂꯩꯕꯅꯤ, ꯉꯁꯥꯏꯒꯤꯗꯨꯅ ꯀꯣꯡꯕꯒꯤꯅꯤ꯫ ꯄꯣꯠꯁꯦ ꯂꯨꯄꯥ 500ꯒꯤ ꯂꯧꯕꯗ ꯐꯣꯂꯣꯋꯔ ꯑꯣꯏꯔꯒꯗꯤ ꯄꯣꯠ ꯑꯥꯏꯇꯦꯝ ꯃꯈꯜ ꯑꯍꯨꯝ ꯍꯥꯞꯄꯤ, ꯑꯗꯨꯒ ꯐꯣꯂꯣꯋꯔ ꯅꯠꯇ꯭ꯔꯒꯗꯤ ꯑꯥꯏꯇꯦꯝ ꯃꯈꯜ ꯑꯅꯤ꯫ ꯐꯖꯅ ꯅꯞꯄ ꯂꯣꯏꯔꯦ꯫ ꯄꯣꯁ ꯇꯥꯔꯦ꯫ ꯅꯞꯄ ꯍꯩꯕ ꯅꯨꯄꯥꯅꯦ, ꯃꯁꯛ ꯎꯠꯂꯔꯣꯏꯒꯦ꯫ ꯗꯦꯜꯂꯤꯗꯒꯤ ꯇ꯭ꯔꯦꯅꯤꯡ ꯇꯧꯔ ꯂꯥꯛꯑꯦ꯫ ꯋꯥꯡꯈꯩꯗꯁꯨ ꯑꯃ ꯂꯩ, ꯋꯥꯡꯈꯩꯒꯤꯗꯨꯁꯨ ꯆꯠꯂꯒ ꯇꯧꯕ ꯌꯥꯏ꯫ ꯋꯥꯡꯈꯩ ꯌꯣꯡꯂꯥꯟ ꯂꯩꯔꯛꯇ, ꯂꯩꯔꯛꯇꯨꯗꯒꯤ ꯈꯤꯇꯪ ꯆꯪꯉꯀꯥꯟꯗ ꯑꯗꯨꯝ ꯂꯩꯔꯦ꯫ ꯑꯗꯨ ꯃꯌꯥꯏ ꯂꯝꯕꯤꯗ ꯂꯥꯛꯄꯤꯕ ꯏꯆꯤꯜ ꯏꯅꯥꯎꯁꯤꯡꯒꯤꯗꯤ ꯁꯤꯗ ꯑꯗꯨꯝ ꯅꯞꯄ ꯌꯥꯔꯦ꯫ ꯑꯗꯨꯒ ꯀꯣꯡꯕ ꯑꯦꯔꯤꯌꯥ ꯑꯗꯨꯋꯥꯏꯒꯤ ꯃꯐꯝ ꯑꯗꯨꯋꯥꯏꯒꯤ ꯏꯆꯤꯜ ꯏꯅꯥꯎꯁꯤꯡ ꯑꯗꯨ ꯑꯗꯨꯝ ꯅꯞꯄ ꯌꯥꯔꯦ꯫ ꯑꯗꯨꯒ ꯋꯥꯡꯈꯩꯒꯤ ꯑꯦꯔꯤꯌꯥꯗ ꯂꯩꯕ ꯏꯆꯤꯜ ꯏꯅꯥꯎꯁꯤꯡꯅ ꯋꯥꯡꯈꯩ ꯌꯣꯡꯂꯥꯟ ꯂꯩꯔꯛꯇ ꯑꯗꯨꯝ ꯅꯞꯄ ꯌꯥꯔꯦ꯫ ꯇꯦꯝꯄꯔꯗ ꯅꯠꯇꯦ, ꯑꯇꯣꯞ ꯑꯇꯣꯞꯄ ꯒꯦꯝ ꯁꯥꯟꯅꯕꯒꯤ ꯃꯣꯏꯒꯤ ꯑꯉꯥꯡꯉꯩꯒꯤ ꯈꯨꯄꯤꯗꯒ ꯍꯥꯞꯄꯒꯤ ꯑꯗꯨꯝꯕꯁꯨ, ꯑꯗꯨꯒ ꯀꯦꯕꯜ ꯄ꯭ꯔꯣꯇꯦꯛꯇꯔ, ꯏꯌꯥꯔꯐꯣꯟ, ꯑꯗꯨ ꯑꯁ ꯌꯥꯝ ꯑꯍꯣꯡ ꯑꯍꯣꯡꯕꯗ ꯑꯣꯐꯔꯗ ꯌꯥꯝ ꯂꯩꯔꯦ꯫ ꯑꯗꯣ ꯑꯣꯐꯔꯁꯦ ꯇꯥꯡ ꯀꯌꯥ ꯐꯥꯎꯅꯣ ꯑꯣꯐꯔ ꯆꯠꯊꯗꯣꯏꯁꯦ? ꯇꯥꯡ 5 ꯐꯥꯎ꯫ ꯅꯤꯉꯣꯜ ꯆꯥꯛꯀꯧꯕꯒꯤ ꯑꯣꯐꯔꯅꯤꯅꯦ ꯁꯤꯗꯤ, ꯌꯥꯝ ꯈꯨꯗꯣꯡꯆꯥꯕ ꯑꯣꯐꯔꯅꯦ꯫ ꯏꯆꯦ ꯏꯆꯜ ꯃꯌꯥꯝꯒꯤ ꯐꯣꯟ ꯍꯥꯞꯀꯗꯕ ꯂꯩꯇꯥꯔꯁꯨ ꯇꯦꯝꯄꯔ ꯒ꯭ꯂꯥꯁ ꯅꯞꯁꯜꯂꯒ ꯍꯥꯞꯄ, ꯃꯃꯥꯏ ꯍꯦꯛꯇ ꯀꯥꯏꯗꯅꯕꯒꯤ꯫ ꯑꯗꯨꯗꯤ ꯉꯁꯤꯁꯦ ꯐꯖꯅ ꯅꯞꯊꯣꯛꯑꯦ꯫ ꯂꯣꯏꯁꯟꯖꯔꯒꯦ ꯏꯆꯤꯜ ꯏꯅꯥꯎ ꯃꯌꯥꯝ ꯄꯨꯝꯅꯃꯛ꯫ ꯕꯥꯏ ꯕꯥꯏ꯫ ꯁꯤꯅ ꯌꯨꯝ ꯌꯧꯔꯦ꯫ ꯄꯂꯦꯝ ꯏꯃꯥꯒꯤ ꯐꯣꯟꯅꯤ꯫ ꯇꯦꯝꯄꯔ ꯒ꯭ꯂꯥꯁ ꯄꯨꯔꯛꯄꯗꯨꯃ ꯑꯩꯅ ꯑꯃꯨꯛ ꯅꯞꯄ ꯇꯥꯔꯦ꯫